ꯀꯩꯅꯣꯝꯇ ꯍꯥꯏꯒꯦ ꯁꯥꯎꯔꯛꯀꯗ꯭ꯔꯣ? ꯁꯥꯎꯕ? ꯁꯨꯡꯁꯥꯎ ꯍꯦꯛ ꯁꯥꯎꯔꯣꯏ. ꯍꯥꯏꯌꯨ. ꯌꯨ ꯁꯨꯝ ꯊꯛꯄꯁꯦ ꯇꯣꯛꯄꯤꯔꯣꯕ. ꯑꯩꯕꯨ ꯁꯥꯎꯠ ꯑꯐ꯭ꯔꯤꯀꯥꯗꯒꯤ ꯂꯥꯛꯄ ꯅꯦꯒ꯭ꯔꯣꯗꯧꯅ ꯈꯜꯂꯤꯔꯣ? ꯀꯗꯥꯏꯗꯩ ꯋꯥꯅꯣꯗ ꯇꯥꯃꯣ? ꯅꯦꯒ꯭ꯔꯣꯒꯥꯗꯨꯗꯤꯅꯦ ꯁꯨꯡꯃꯥꯟꯗꯤ ꯃꯥꯟꯗꯦ. ꯍꯣꯏ. ꯆꯨꯝꯅ ꯁꯨꯝ ꯋꯥ ꯃꯅꯥ ꯌꯣꯟꯕ ꯕꯤꯍꯥꯔꯤ ꯃꯆꯥꯗꯣ ꯑꯗꯨꯕꯨꯗꯤ ꯃꯥꯜꯂꯦ ꯍꯥꯏꯕ ꯌꯥꯏꯌꯦ. ꯅꯦꯒ꯭ꯔꯣꯗꯤ ꯃꯥꯟꯗꯦꯕ. ꯕꯤꯍꯥꯔꯤ ꯋꯥ ꯃꯅꯥ ꯌꯣꯟꯕꯗꯨꯗꯤ ꯃꯥꯜꯂꯦꯕ. 너만 상은데 그이도래 아주 끊는 라우리지 이마! Hey, लाइक पाओ. कभी कभी मेरे दिल में ख्याल आता है. Yengo nangi video. ꯊꯤꯟꯕꯤꯔꯝꯃꯒꯦꯗꯔꯥ? 누피니 이탄다 레베 하이다나 우시트리라. ꯅꯪꯅ ꯊꯤꯟꯕꯤꯗ꯭ꯔꯁꯨ ꯂꯧꯕ ꯂꯥꯛꯀꯅꯤꯌꯦ. ꯂꯧꯕꯕꯨꯗꯤ ꯂꯥꯛꯀꯅꯤꯕꯨꯗꯤ ꯈꯪꯉꯦ. ꯑꯗꯨ ꯃꯁꯛ ꯃꯇꯧ ꯐꯖꯕꯤ ꯂꯩꯁꯥꯕꯤ ꯑꯃꯅ ꯂꯝꯕꯤꯁꯤꯗ ꯀꯨꯏꯅ ꯉꯥꯏꯕꯁꯤꯗ ꯁꯨꯝ ꯆꯥꯛꯆꯕꯩ ꯋꯥꯅꯤꯗ. ꯑꯩꯅ ꯀꯨꯏꯅ ꯂꯦꯞꯇꯕ ꯅꯪꯒꯤ ꯀꯔꯤ ꯅꯊꯧ ꯂꯩꯒꯦ? ꯍꯜꯂꯣ. ꯅꯪꯁꯦ ꯇꯣꯡ ꯅꯨꯡꯁꯤꯕꯤ ꯅꯧꯅꯤ. ꯑꯗꯨ ꯅꯨꯄꯤꯅ ꯉꯝꯃꯤꯁꯤ ꯀꯩꯒꯤꯅꯣ? ꯅꯨꯄꯤꯅ ꯅꯝꯖꯜꯂꯒ ꯑꯗ ꯐꯝꯖꯜꯂꯒ ꯑꯗꯒꯤ ꯅꯝꯊꯦꯛꯑꯒ ꯅꯪꯅ ꯁꯨꯝ ꯄꯦꯜꯂꯤꯁꯤ ꯀꯩꯒꯤꯅꯣ? ꯅꯃꯥꯏ ꯃꯊꯨ! ꯅꯪꯗꯤ ꯃꯤ ꯅꯠꯇꯦ. ꯁꯥꯅꯦ. ꯑꯩꯈꯣꯏ ꯌꯨꯝꯗ ꯃꯤ ꯑꯃ ꯂꯥꯛꯑꯅꯤꯌꯦ. ꯀꯅꯥꯅꯣꯅꯦ? ꯀꯔꯝ ꯀꯥꯟ ꯂꯥꯛꯇꯣꯏꯅꯣ? ꯈꯔ ꯋꯥꯠꯂꯤ. ꯑꯗꯨꯕꯨ ꯀꯅꯥꯅꯣ ꯀꯩ ꯂꯝꯗꯩꯅꯣ ꯍꯥꯏꯕ? ꯑꯁ ꯑꯩꯈꯣꯏ ꯃꯥꯁꯤꯗꯤ ꯑꯩꯈꯣꯏꯒꯤ ꯏꯆꯥ ꯏꯃꯥꯒꯤꯅ ꯏꯁꯨ. ꯍꯥ. 이마디 온통나 누가이크다. Sorry, I soy. Sorry, I soy. I soy, sorry. I soy, sorry. Sorry. Ay. Polo y gamta cielo. Polo y chetra dinam. Thua sati hera. Cielo. Panik to su cielo solo. Thubi. Nangi tungi punchida nasa tarang pupoyo. Thubi. Nanap to dai thurura. Ha, nandi kapu paksati. Kapkano. Che, nanap si tokpiki. ꯑꯗꯨꯝ ꯌꯥꯏ. ꯀꯔꯤ ꯆꯥꯁꯤꯒꯦ? ꯑꯩꯗꯤ ꯆꯥꯅꯤꯡꯗꯤꯌꯦ. ꯑꯁꯥꯗ ꯑꯣꯏꯅ ꯍꯪꯕꯤꯌꯣ. ꯑꯩꯍꯣ 이베마 ꯅꯪꯒꯤꯅꯤ ꯍꯪꯉꯤꯁꯦ ꯑꯩꯉꯣꯟꯗ ꯊꯝꯖꯟꯕꯩ ꯋꯥꯅꯤ. 우자리 방금 까라매나 누파 모이버기 짝통 위장 그게 통들이 짜로 닝아이 동드나 봐 우자리 방금 덤비래더나. Please Rahul. ꯑꯩꯅ ꯑꯩꯒꯤ ꯗꯦꯗꯤꯕꯨ ꯅꯨꯡꯁꯤ. ꯑꯩꯒꯤ ꯃꯝꯃꯤꯕꯨꯁꯨ ꯅꯨꯡꯁꯤ. That's all. ꯑꯗꯒꯤ ꯍꯦꯟꯕ ꯅꯨꯡꯁꯤꯕ ꯀꯔꯤꯅꯣ ꯑꯩ ꯈꯪꯗꯦ. And I don't. 야예, 야예. 아시 너트로 나사누파 하이버도. 마네. 나사누파제 나삭티. 마는 너무 얌 누시비르거디. 누파 락망아 그때 비루와요. 간자도 파다나 ꯆꯥꯎꯈꯥꯏꯔꯒꯅꯦ. ꯒꯨꯋꯥꯍꯥꯇꯤꯗ ꯇ꯭ꯔꯤꯞ ꯑꯃꯅꯤꯗ ꯀꯥꯞꯄꯨꯁꯦ. ꯑꯗꯨꯏꯗꯤ ꯀꯔꯣꯔꯄꯇꯤꯗꯨ ꯁꯣꯏꯗꯦꯗꯅ. 상금 닦게 미스. ꯀꯩꯕ? ꯃꯤ ꯁꯤꯗ꯭ꯔꯤ ꯅꯪꯒꯤꯗꯣ? ꯍꯥ? ꯃꯤ ꯁꯤꯗ꯭ꯔꯤꯔꯣ?